ꯑꯔꯥꯝꯕꯥꯏ ꯅ꯭ꯌꯨꯁ ꯒꯨꯋꯥꯍꯥꯇꯤꯗ ꯃꯩꯇꯩꯂꯣꯟꯒꯤ ꯄꯥꯎ ꯇꯥꯕꯤꯔꯤꯕꯁꯤꯡꯕꯨ ꯏꯍꯥꯟ ꯍꯥꯟꯕꯃꯛꯇꯗ ꯆꯤꯉꯥꯡꯕꯝ ꯁꯨꯖꯤꯇ ꯔꯥꯅꯤꯅ ꯈꯨꯔꯨꯝꯖꯔꯤ꯫ ꯍꯧꯖꯤꯛ ꯉꯁꯤꯒꯤ ꯁꯝꯂꯞꯄ ꯃꯔꯨꯑꯣꯏꯕ ꯄꯥꯎꯁꯤꯡ ꯂꯧꯕꯤꯔꯁꯤ꯫ Board of Secondary Education Assam, ꯁꯦꯕꯥꯅ ꯀ꯭ꯂꯥꯁ 10ꯒꯤ ꯃꯍꯩꯔꯣꯏꯁꯤꯡꯒꯤ ꯑꯣꯏꯅ ꯁ꯭ꯀꯨꯜꯁꯤꯡꯗ ꯃꯦꯇ꯭ꯔꯤꯛ ꯐꯥꯏꯅꯦꯜ ꯊꯥꯗ꯭ꯔꯤꯉꯩ ꯃꯃꯥꯡꯗ ꯊꯥ 6ꯀꯤ ꯑꯣꯏꯅ ꯄꯔꯤꯈ꯭ꯌꯥ ꯑꯃ ꯂꯧꯅꯅꯕ ꯈꯪꯍꯜꯂꯛꯈ꯭ꯔꯦ꯫ ꯍꯥꯏꯔꯤꯕ ꯄꯔꯤꯈ꯭ꯌꯥ ꯑꯁꯤꯗ ꯃꯥꯔꯛ ꯐꯪꯕ ꯁꯦꯕꯥꯅ ꯍꯥꯡꯗꯣꯛꯄ ꯄꯣꯔꯇꯦꯜꯗ ꯑꯞꯂꯣꯗ ꯇꯧꯒꯗꯕꯅꯤꯁꯨ ꯍꯥꯏꯔꯤ꯫ ꯀꯔꯤꯒꯨꯝꯕ ꯊꯥ 6ꯀꯤ ꯄꯔꯤꯈ꯭ꯌꯥ ꯑꯁꯤ ꯊꯥꯗꯕ ꯊꯣꯛꯂꯕꯗꯤ ꯀ꯭ꯂꯥꯁ 10ꯒꯤ ꯐꯥꯏꯅꯦꯜ ꯄꯔꯤꯈ꯭ꯌꯥ ꯊꯥꯕ ꯌꯥꯔꯣꯏꯁꯨ ꯍꯥꯏꯔꯤ꯫ ꯃꯁꯤꯒꯤꯗꯃꯛ ꯅꯣꯕꯦꯝꯕꯔ 1ꯗꯒꯤ ꯗꯤꯁꯦꯝꯕꯔ 2 ꯐꯥꯎꯕꯒꯤ ꯃꯅꯨꯡꯗ ꯁꯦꯕꯥꯅ ꯑꯈꯟꯅꯕ ꯄꯣꯔꯇꯦꯜ ꯑꯃ ꯍꯥꯡꯗꯣꯛꯅꯕ ꯀꯟꯅ ꯊꯧꯔꯥꯡ ꯇꯧꯔꯤ꯫ ꯒꯨꯋꯥꯍꯥꯇꯤꯗ DC ꯑꯃꯗꯤ SPꯁꯤꯡꯒ ꯐꯝꯃꯤꯟꯅꯈꯤꯕ ꯃꯤꯐꯝꯗ CM ꯍꯤꯃꯟꯇ ꯕꯤꯁ꯭ꯋ ꯁꯔꯃꯅ SP ꯈꯔꯒꯤ ꯃꯊꯛꯇ ꯌꯥꯝꯅꯃꯛ ꯋꯥꯔꯧꯅ ꯆꯩꯈ꯭ꯔꯦ꯫ ꯃꯤꯆꯩ ꯇꯥꯈꯤꯕꯁꯤꯡꯒꯤ ꯃꯅꯨꯡꯗ CMꯒꯤ ꯍꯦꯛ ꯄꯣꯛꯃꯤꯟꯅꯕ ꯃꯅꯥꯎꯅꯨꯄꯥ ꯁꯨꯁꯥꯟꯇ ꯕꯤꯁ꯭ꯋ ꯁꯔꯃ, ꯇꯦꯖꯄꯨꯔꯒꯤ SPꯁꯨ ꯌꯥꯎꯈꯤ꯫ ꯑꯁꯤꯗꯁꯨ ꯅꯠꯇꯅ ꯇꯤꯟꯁꯨꯀꯤꯌꯥꯒꯤ SPꯒꯤ ꯃꯊꯛꯇꯁꯨ CMꯅ ꯆꯩꯈꯤ꯫ ꯃꯤꯐꯝ ꯑꯁꯤꯒꯤ ꯃꯇꯨꯡ OC ꯑꯃꯗꯤ ꯊꯕꯛꯇꯒꯤ ꯁꯁꯄꯦꯟ ꯇꯧꯕ ꯌꯥꯅ ꯂꯩꯔꯦꯁꯨ ꯍꯥꯏꯔꯤ꯫ ꯑꯁꯥꯝꯒꯤ CM ꯍꯤꯃꯟꯇ ꯕꯤꯁ꯭ꯋ ꯁꯔꯃꯅ ꯗꯤꯕ꯭ꯔꯨꯒꯔꯗ ꯂꯩꯕ Assam Medical College Hospital, AMCH ꯑꯁꯤ state of the art research institute ꯑꯣꯟꯊꯣꯛꯅꯕ ꯍꯣꯠꯅꯒꯅꯤ ꯍꯥꯏꯅ AMCHꯀꯤ ꯄ꯭ꯂꯦꯇꯤꯅꯝ ꯖꯨꯕꯤꯂꯤ ꯊꯧꯔꯝꯗ ꯁꯔꯨꯛ ꯌꯥꯈꯤꯕ CMꯅ ꯂꯥꯎꯊꯣꯛꯈ꯭ꯔꯦ꯫ ꯑꯁꯤꯗꯁꯨ ꯅꯠꯇꯅ ꯀꯣꯂꯦꯖ ꯑꯁꯤꯒꯤ ꯏꯟꯐ꯭ꯔꯥꯁ꯭ꯇ꯭ꯔꯛꯆꯔ ꯁꯦꯝꯒꯠꯅꯕꯒꯤꯗꯃꯛ ꯂꯨꯄꯥ ꯀ꯭ꯔꯣꯔ 300 ꯂꯩꯉꯥꯛꯅ ꯀꯥꯏꯊꯣꯛꯂꯒꯅꯤ ꯍꯥꯏꯅꯁꯨ CMꯅ ꯂꯥꯎꯊꯣꯛꯈꯤ꯫ ꯅꯣꯕꯦꯝꯕꯔ 3, ꯁꯒꯣꯜꯁꯦꯜ ꯅꯨꯃꯤꯠꯇ ꯁꯤꯡꯉꯦꯔꯕꯣꯟ ꯍꯥꯏ ꯁ꯭ꯀꯨꯜꯒꯤ ꯁꯥꯟꯅꯕꯨꯡꯗ ꯁꯥꯟꯅꯈꯤꯕ 14ꯁꯨꯕ ꯕꯣꯗꯧꯁꯥ ꯀꯞ ꯏꯪ 2022ꯒꯤ ꯑꯔꯣꯏꯕ ꯂꯤꯒ ꯃꯦꯆꯇ ꯂꯦꯟꯗ꯭ꯔꯤꯌꯦꯜ FC ꯑꯃꯗꯤ ꯁꯟꯙꯥꯅꯤ FC ꯀꯔꯤꯝꯒꯟꯖ ꯁꯥꯟꯅꯈꯤꯕꯗ ꯁꯟꯙꯥꯅꯤ FCꯅ ꯂꯦꯟꯗ꯭ꯔꯤꯌꯦꯜ FCꯕꯨ ꯒꯣꯜ 1-0ꯗ ꯃꯥꯏꯊꯤꯕ ꯄꯤꯈ꯭ꯔꯦ꯫ ꯇꯧꯏꯒꯨꯝꯁꯨꯡ ꯂꯤꯒ ꯃꯦꯆ ꯑꯣꯏꯕꯅ ꯀꯁꯥꯔ ꯖꯣꯟꯒꯤ ꯑꯣꯏꯅ ꯂꯦꯟꯗ꯭ꯔꯤꯌꯦꯜ FCꯅ ꯄꯣꯏꯟꯠ ꯃꯁꯤꯡ ꯍꯦꯟꯗꯨꯅ ꯆꯦꯝꯄꯤꯌꯟ ꯑꯣꯏꯈꯤ꯫ ꯃꯦꯆ ꯑꯁꯤꯗ ꯁꯟꯙꯥꯅꯤ ꯇꯤꯝꯒꯤ ꯖꯔꯁꯤ ꯅꯝꯕꯔ 4 ꯖꯦꯀꯣꯕ ꯃꯥꯔꯅ ꯃꯦꯟ ꯑꯣꯐ the ꯃꯦꯆꯀꯤ ꯃꯅꯥ ꯂꯨꯄꯥ 1000 ꯐꯪꯈꯤ꯫ ꯃꯅꯥ ꯑꯁꯤ ꯕꯣꯗꯧꯁꯥ ꯀ꯭ꯂꯕꯀꯤ ꯃꯦꯝꯕꯔ ꯑꯥꯀꯥꯁ ꯃꯣꯔꯥꯟꯅ ꯄꯨꯊꯣꯛꯄꯅꯤ꯫ ꯃꯦꯆ ꯑꯁꯤꯗ ꯁꯤꯡꯉꯦꯔꯕꯣꯟ ꯐꯨꯠꯕꯣꯜ ꯑꯦꯀꯥꯗꯃꯤꯒꯤ ꯄ꯭ꯔꯁꯤꯗꯦꯟꯠ CH Mohan ꯁꯤꯡꯅ ꯄ꯭ꯔꯤꯁꯥꯏꯗ ꯇꯧꯈꯤ꯫ ꯂꯣꯏꯅꯅ BJP ꯕꯤꯅꯥꯀꯥꯟꯗꯤ ꯃꯟꯗꯜꯒꯤ ꯄ꯭ꯔꯁꯤꯗꯦꯟꯠ M Vidyapati ꯁꯤꯡꯅ ꯆꯤꯐ ꯒꯦꯁ꯭ꯠ, ꯂꯈꯤꯄꯨꯔ ꯐꯨꯠꯕꯣꯜ ꯑꯦꯀꯥꯗꯃꯤꯒꯤ ꯄ꯭ꯔꯁꯤꯗꯦꯟꯠ ꯏꯔꯣꯝ ꯒꯧꯔꯃꯅꯤ ꯑꯃꯗꯤ ꯑꯁꯥꯝ ꯐꯨꯠꯁꯥꯜ ꯁꯣꯀꯔ ꯑꯦꯁꯣꯁꯤꯌꯦꯁꯟ ꯂꯈꯤꯄꯨꯔ ꯗꯤꯁꯇ꯭ꯔꯤꯛꯀꯤ ꯄ꯭ꯔꯁꯤꯗꯦꯟꯠ ꯑꯁꯥꯡꯕꯝ ꯒꯧꯔꯒꯣꯄꯥꯜꯅ ꯒꯦꯁ꯭ꯠ ꯑꯣꯐ ꯑꯣꯅꯔ ꯑꯣꯏꯈꯤ꯫ ꯅꯤꯔꯃꯜ ꯁꯤꯡꯅ ꯁꯦꯟꯇꯔ ꯔꯦꯐ꯭ꯔꯤ ꯑꯣꯏꯈꯤ꯫ ꯄꯟꯕ ꯌꯥꯏ, ꯅꯣꯕꯦꯝꯕꯔ 5 ꯂꯦꯟꯔꯤꯌꯦꯜ FC ꯑꯃꯗꯤ ꯃꯤꯖꯣꯔꯥꯝꯒꯤ ꯃꯥꯊꯤꯌꯥꯜ FC team ꯑꯅꯤꯒꯤ ꯃꯔꯛꯇ ꯀ꯭ꯋꯥꯔꯇꯔ ꯐꯥꯏꯅꯦꯜ ꯃꯦꯆ ꯀꯔꯤꯝꯒꯟꯖꯀꯤ ꯔꯥꯝꯀ꯭ꯔꯤꯁꯅꯒꯔꯗ ꯊꯦꯡꯅꯒꯗꯧꯔꯤꯕꯅꯤ꯫ ꯀꯁꯥꯔ ꯂꯈꯤꯄꯨꯔ ꯁꯕ ꯗꯤꯕꯤꯖꯟꯒꯤ ꯁꯤꯡꯉꯦꯔꯕꯣꯟ ꯄꯥꯔꯠ 4 ꯗꯣꯂꯨꯒ꯭ꯔꯥꯝꯗ ꯍꯧꯈꯤꯕ ꯅꯣꯕꯦꯝꯕꯔ 2ꯗ ꯊꯣꯛꯈꯤꯕ ꯂꯥꯏꯕꯛ ꯊꯤꯕ ꯂꯝꯕꯤꯒꯤ ꯑꯦꯛꯁꯤꯗꯦꯟꯠ ꯑꯃꯗ ꯃꯅꯨꯡ ꯃꯇꯝ ꯆꯥꯗꯅ ꯂꯩꯈꯤꯗ꯭ꯔꯕ ꯃꯣꯗꯦꯜ ꯍꯥꯏ ꯁ꯭ꯀꯨꯜꯗ ꯀ꯭ꯂꯥꯁ 10 ꯇꯝꯂꯝꯕ ꯆꯍꯤ 15 ꯈꯛꯇ ꯁꯨꯔꯤꯕ ꯃꯣꯍꯝꯃꯗ ꯐꯩꯁꯥꯜꯒꯤ ꯃꯌꯨꯝꯗ ꯆꯠꯇꯨꯅ ꯃꯃꯥ ꯁꯜꯃꯥ ꯕꯦꯒꯝ ꯑꯃꯗꯤ ꯃꯆꯜ ꯅꯨꯄꯤꯒ ꯎꯅꯗꯨꯅ ꯁꯣꯁꯤꯌꯦꯜ ꯑꯦꯛꯇꯤꯚꯤꯁ꯭ꯠ ꯅꯤꯉꯣꯝꯕꯝ ꯔꯟꯖꯤꯠ ꯑꯃꯗꯤ ꯊꯧꯅꯥꯎꯖꯝ ꯇꯣꯟ ꯁꯤꯡꯒꯤ ꯂꯝꯖꯤꯡ ꯃꯈꯥꯗ ꯃꯣꯍꯝꯃꯗ ꯗꯦꯃꯥ ꯈꯥꯟ, ꯗꯌꯥꯅꯤꯙꯤ ꯁꯔꯃ, ꯗꯣꯔꯦꯟ ꯁꯤꯡ, ꯀꯩꯁꯥꯝ ꯁꯅꯥꯇꯣꯝꯕ, ꯏꯄꯥꯛ ꯁꯅꯥ ꯆꯧꯙꯨꯔꯤ ꯑꯃꯗꯤ ꯑꯇꯥꯎꯔ ꯆꯧꯙꯨꯔꯤꯅꯆꯤꯡꯕꯅ ꯑꯋꯥꯕ ꯐꯣꯡꯗꯣꯛꯈꯤꯕꯒ ꯂꯣꯏꯅꯅ ꯏꯃꯨꯡꯒꯤ ꯑꯋꯥꯕꯗꯁꯨ ꯁꯔꯨꯛ ꯌꯥꯈꯤ ꯑꯃꯗꯤ ꯏꯁꯣꯔꯒꯤ ꯃꯅꯥꯛꯇ ꯏꯪꯅ ꯆꯤꯛꯅ ꯊꯝꯕꯤꯅꯕ ꯊꯧꯅꯤꯖꯈꯤ꯫ ꯌꯨꯝ ꯇꯨꯝꯅ ꯃꯩ ꯆꯥꯛꯈ꯭ꯔꯕ ꯇꯦꯟꯊꯥꯗꯒꯤ ꯃꯣꯏꯔꯥꯡꯊꯦꯝ ꯁꯅꯥꯒꯤ ꯏꯃꯨꯡꯗ ꯂꯥꯏꯛ ꯃꯥꯏꯟꯗꯦꯗ ꯒ꯭ꯔꯨꯞ, LMG ꯃꯅꯤꯄꯨꯔꯅ ꯂꯨꯄꯥ 20,000 ꯇꯦꯡ ꯄꯥꯡꯈ꯭ꯔꯦ꯫ ꯅꯣꯕꯦꯝꯕꯔ 2 ꯊꯧꯕꯥꯜ ꯗꯤꯁꯇ꯭ꯔꯤꯛꯀꯤ ꯃꯅꯨꯡ ꯆꯟꯅ ꯇꯦꯟꯊꯥ ꯍꯩꯕꯨꯡꯗ ꯂꯩꯅꯔꯤꯕ ꯌꯨꯝ ꯇꯨꯝꯅ ꯇꯥꯡꯒꯣꯏ ꯑꯣꯟꯅ ꯆꯥꯛꯈ꯭ꯔꯕ ꯁꯅꯥꯒꯤ ꯏꯃꯨꯡꯗ ꯁꯒꯣꯜꯁꯦꯟ ꯅꯨꯃꯤꯠ LMG ꯃꯅꯤꯄꯨꯔꯒꯤ ꯊꯧꯃꯤꯁꯤꯡꯅ ꯈꯨꯗꯛꯀꯤ ꯑꯣꯏꯅ ꯂꯨꯄꯥ 20,000ꯒ ꯂꯣꯏꯅꯅ ꯀꯝꯕꯜ ꯑꯃꯗꯤ ꯆꯦꯡ ꯕꯦꯛꯈꯥꯏ ꯑꯃ ꯃꯇꯦꯡ ꯄꯥꯡꯗꯨꯅ ꯏꯃꯨꯡ ꯑꯁꯤꯒꯤ ꯑꯋꯥꯕꯗ ꯁꯔꯨꯛ ꯌꯥꯈ꯭ꯔꯦ꯫ ꯒ꯭ꯔꯨꯞ ꯑꯁꯤꯒꯤ ꯑꯦꯗꯚꯥꯏꯖꯔꯤ ꯕꯣꯔꯗ ꯃꯦꯝꯕꯔ ꯅꯥꯔꯦꯡꯕꯝ ꯔꯕꯤꯟꯗ꯭ꯔꯅ ꯂꯨꯆꯤꯡꯈꯤꯕ ꯈꯣꯡꯆꯠ ꯑꯁꯤꯗ ꯁꯦꯀ꯭ꯔꯦꯇꯔꯤ ꯑꯖꯤꯠ ꯁꯣꯔꯣꯛꯈꯥꯏꯕꯝ, ꯄꯕ꯭ꯂꯤꯁꯤꯇꯤ ꯁꯦꯀ꯭ꯔꯦꯇꯔꯤ ꯔꯥꯀꯦꯁ ꯅꯥꯎꯔꯦꯝ, ꯑꯦꯛꯖꯤꯀ꯭ꯌꯨꯇꯤꯚ ꯃꯦꯝꯕꯔꯁꯤꯡ ꯔꯣꯁꯟ ꯃꯣꯏꯔꯥꯡꯊꯦꯝ ꯑꯃꯗꯤ ꯃꯥꯏꯕꯝ ꯏꯇꯤꯟ ꯃꯩꯇꯩ, ꯁꯨꯔꯦꯟꯗ꯭ꯔ ꯅꯤꯉꯣꯝꯕ, ꯁ꯭ꯔꯤꯃꯌꯨꯝ ꯖꯤꯕꯟ ꯁꯔꯃ, ꯁꯣꯕꯤꯅꯥ ꯃꯥꯏꯕꯝ, ꯈꯣꯟꯖꯦꯡꯕꯝ ꯕꯤꯀ꯭ꯔꯝꯖꯤꯠ, ꯅꯥꯎꯔꯦꯝ ꯔꯣꯃꯤꯂꯥ, ꯀꯨꯟꯖꯦꯁꯣꯔ ꯃꯣꯡꯁꯥꯇꯥꯕꯝ ꯑꯃꯗꯤ ꯁꯨꯅꯤ ꯅꯣꯡꯊꯣꯝꯕꯝꯅꯆꯤꯡꯕꯅ ꯁꯔꯨꯛ ꯌꯥꯈꯤ꯫ ꯃꯣꯏꯔꯥꯡꯊꯦꯝ ꯁꯅꯥ ꯑꯃꯗꯤ ꯃꯍꯥꯛꯀꯤ ꯂꯣꯏꯅꯕꯤ ꯉꯥꯟꯕꯤꯅ LMGꯒꯤ ꯃꯤꯑꯣꯏꯁꯤꯡꯗꯁꯨ ꯊꯥꯒꯠꯄ ꯐꯣꯡꯗꯣꯔꯛꯈꯤ꯫ ꯐꯣꯛꯁ ꯍꯥꯏꯕ ꯂꯨꯞ ꯑꯃꯅ ꯑꯥꯞꯁꯄꯥꯒꯤ ꯃꯥꯌꯣꯛꯇ ꯀꯪꯂꯥ ꯒꯦꯠꯇ ꯐꯤ ꯊꯣꯡꯗꯨꯅ ꯆꯪꯁꯤꯟꯈꯤꯕ ꯋꯥꯀꯠ ꯈꯣꯡꯖꯪ ꯑꯗꯨꯗ ꯌꯥꯎꯕ ꯍꯧꯖꯤꯛ ꯍꯤꯡꯍꯧꯔꯤꯕ ꯏꯃꯥ ꯃꯥꯄꯟꯗ ꯊꯥ ꯈꯨꯗꯤꯡꯒꯤ ꯄꯦꯟꯁꯟ ꯑꯣꯏꯅ ꯂꯨꯄꯥ 2000 2000 ꯄꯤꯒꯅꯤ ꯍꯥꯏꯈꯤꯕ ꯑꯗꯨ ꯏꯃꯥꯁꯤꯡ ꯑꯁꯤꯅ ꯀꯔꯤꯃꯠꯇ ꯈꯪꯗꯦ ꯑꯃꯗꯤ ꯏꯃꯥꯁꯤꯡꯗ ꯇꯥꯟꯅꯔꯝꯕꯁꯨ ꯂꯩꯇꯦ ꯍꯥꯏꯅ ꯁꯒꯣꯜꯁꯦꯜ ꯅꯨꯃꯤꯠ ꯏꯃꯥꯁꯤꯡꯅ ꯄ꯭ꯔꯦꯁ ꯀ꯭ꯂꯕꯇ ꯄꯥꯎꯃꯤꯁꯤꯡꯗ ꯐꯣꯡꯗꯣꯔꯛꯈ꯭ꯔꯦ꯫ ꯃꯈꯣꯏꯅ ꯃꯇꯝ ꯑꯗꯨꯗ ꯆꯪꯁꯤꯟꯈꯤꯕ ꯈꯣꯡꯖꯪ ꯑꯗꯨ ꯁꯦꯜ ꯐꯪꯅꯅꯕ ꯆꯪꯁꯤꯟꯈꯤꯕ ꯈꯣꯡꯖꯪ ꯅꯠꯇꯦ, ꯂꯩꯕꯥꯛꯀꯤꯗꯃꯛꯇꯅꯤ ꯑꯃꯗꯤ ꯅꯨꯄꯤꯁꯤꯡꯒꯤ ꯏꯖꯠ ꯀꯟꯅꯅꯕꯒꯤꯅꯤ꯫ ꯃꯈꯣꯏꯅ ꯀꯔꯤꯒꯨꯝꯕ ꯑꯃ ꯇꯧꯒꯦ ꯈꯜꯂꯕꯁꯨ ꯏꯃꯥꯁꯤꯡꯗ ꯍꯥꯟꯅ ꯍꯪꯕꯤꯔꯝꯂꯕꯗꯤ ꯌꯥꯝꯅꯃꯛ ꯄꯦꯟꯒꯗꯕꯅꯤ꯫ ꯑꯗꯨꯒ ꯃꯁꯤꯒꯤ ꯊꯕꯛꯁꯤ ꯁꯦꯜꯅ ꯂꯩꯕ ꯌꯥꯕ ꯊꯕꯛꯁꯨ ꯅꯠꯇꯦ ꯍꯥꯏꯅ ꯈꯣꯡꯖꯪ ꯑꯁꯤꯗ ꯁꯔꯨꯛ ꯌꯥꯈꯤꯕ ꯍꯧꯖꯤꯛꯅ ꯅꯨꯄꯤ ꯁꯃꯥꯖꯀꯤ ꯄ꯭ꯔꯁꯤꯗꯦꯟꯠꯁꯨ ꯑꯣꯏꯔꯤꯕꯤ TH ꯔꯃꯅꯤꯅ ꯄꯥꯎꯃꯤꯁꯤꯡꯗ ꯐꯣꯡꯗꯣꯔꯛꯈꯤ꯫ ꯏꯝꯐꯥꯜ ꯗꯤꯃꯥꯄꯨꯔ ꯑꯃꯗꯤ ꯏꯝꯐꯥꯜ ꯖꯤꯔꯤꯕꯥꯝ ꯂꯝꯕꯤ ꯑꯅꯤꯃꯛꯇ ꯅꯣꯕꯦꯝꯕꯔ 2ꯒꯤ ꯑꯍꯤꯡ ꯅꯣꯡꯌꯥꯏꯗꯒꯤ ꯏꯀꯣꯅꯣꯃꯤꯛ ꯕ꯭ꯂꯣꯀꯦꯠ ꯀꯧꯔꯤꯕ All Manipur Tribal Development Grievances Forum ꯍꯥꯏꯔꯤꯕ ꯂꯨꯞ ꯑꯁꯤ ꯃꯃꯤꯡ ꯑꯃꯨꯛ ꯐꯥꯎꯕ ꯇꯥꯈꯤꯗ꯭ꯔꯤ꯫ ꯑꯁꯤꯒꯨꯝꯕ ꯂꯨꯞꯀꯤ ꯄꯥꯎ ꯐꯣꯡꯗ꯭ꯔꯤꯉꯩꯗ ꯃꯈꯣꯏꯒꯤ ꯃꯔꯤ ꯃꯈꯣꯡ ꯀꯨꯞꯅ ꯍꯥꯟꯅ ꯃꯤꯗꯤꯌꯥꯅ ꯊꯤꯗꯣꯛꯄꯤꯌꯨ ꯍꯥꯏꯅ ꯃꯅꯤꯄꯨꯔꯒꯤ CM N ꯕꯤꯔꯦꯟꯅ ꯍꯥꯏꯔꯛꯂꯤ꯫ ꯅꯥꯀꯜ ꯑꯃꯔꯣꯝꯗ, ꯏꯟꯗꯤꯐꯤꯅꯤꯠ ꯏꯀꯣꯅꯣꯃꯤꯛ ꯕ꯭ꯂꯣꯀꯦꯠ ꯑꯁꯤꯒꯤ ꯃꯥꯡꯑꯣꯏꯅꯅ ꯌꯥꯝꯗ꯭ꯔꯕꯗ ꯃꯤꯑꯣꯏ ꯇꯔꯨꯛ ꯄꯨꯂꯤꯁꯅ ꯐꯥꯖꯤꯟꯈ꯭ꯔꯦ꯫ ꯍꯧꯈꯤꯕ ꯑꯣꯛꯇꯣꯕꯔ 22ꯗ ꯊꯣꯛꯈꯤꯕ ꯀꯣꯏꯝꯕꯇꯣꯔ ꯇꯦꯔꯔ ꯄ꯭ꯂꯥꯟꯠꯀꯤ ꯃꯥꯁꯇꯔꯃꯥꯏꯟ ꯃꯨꯕꯤꯟꯒꯤ ꯈꯨꯠꯅ ꯏꯕ ꯖꯤꯍꯥꯗ ꯅꯣꯠ ꯃꯤꯌꯥꯝ ꯃꯥꯡꯗ ꯄꯨꯂꯤꯁꯅ ꯄꯨꯊꯣꯔꯛꯈ꯭ꯔꯦ꯫ ꯃꯨꯕꯤꯟꯅ ꯃꯍꯥꯛꯀꯤ ꯁ꯭ꯂꯦꯠ ꯃꯊꯛꯇ ꯑꯥꯏꯁꯤꯁꯀꯤ ꯐꯤꯔꯥꯜ ꯌꯦꯛꯄ ꯊꯦꯡꯅꯈꯤ꯫ ꯀꯣꯏꯝꯕꯇꯣꯔꯒꯤ ꯀꯥꯔ ꯄꯣꯈꯥꯏꯕꯒꯤ ꯊꯧꯗꯣꯛ ꯑꯗꯨ ꯑꯦꯛꯁꯤꯗꯦꯟꯠ ꯅꯠꯇꯦ, ꯁꯨꯏꯁꯥꯏꯗ ꯃꯤꯁꯟꯅꯤ ꯍꯥꯏꯔꯤ꯫ ꯃꯤꯁꯟ ꯑꯗꯨꯗ ꯃꯨꯕꯤꯟꯁꯨ ꯁꯤꯈꯤꯕꯅꯤ꯫ ꯃꯨꯕꯤꯟ ꯇꯦꯔꯣꯔꯤꯁ ꯑꯥꯏꯁꯤꯁꯀ ꯃꯔꯤ ꯂꯩꯅꯩ ꯍꯥꯏꯕꯒꯤ ꯆꯤꯡꯅꯕꯁꯨ ꯄꯨꯂꯤꯁꯅ ꯐꯣꯡꯗꯣꯔꯛꯈꯤ꯫ ꯏꯂꯦꯛꯁꯟ ꯀꯃꯤꯁꯟꯅ ꯒꯨꯖꯔꯥꯠꯀꯤ ꯑꯦꯁꯦꯝꯕ꯭ꯂꯤ ꯃꯤꯈꯜꯒꯤ ꯃꯇꯝ ꯂꯥꯎꯊꯣꯛꯈ꯭ꯔꯦ꯫ ꯇꯥꯡꯀꯛ ꯑꯅꯤ ꯊꯣꯛꯅ ꯄꯥꯡꯊꯣꯛꯀꯗꯧꯔꯤꯕ ꯃꯤꯈꯜ ꯑꯁꯤꯗ ꯑꯍꯥꯟꯕ ꯇꯥꯡꯀꯛꯀꯤ ꯑꯣꯏꯅ ꯗꯤꯁꯦꯝꯕꯔ 1ꯗ ꯁꯤꯠ 89ꯗ ꯚꯣꯠ ꯊꯥꯗꯒꯅꯤ, ꯑꯗꯨꯒ ꯑꯅꯤꯁꯨꯕ ꯇꯥꯡꯀꯛꯀꯤ ꯑꯣꯏꯅ ꯗꯤꯁꯦꯝꯕꯔ 5ꯗ ꯁꯤꯠ 93ꯒꯤ ꯑꯣꯏꯅ ꯚꯣꯠ ꯊꯥꯗꯒꯅꯤ꯫ ꯑꯄꯨꯟꯕ ꯁꯤꯠ 182ꯒꯤ ꯔꯤꯖꯜꯠ ꯗꯤꯁꯦꯝꯕꯔ 8ꯗ ꯂꯥꯎꯊꯣꯛꯀꯅꯤ꯫ ꯕꯤꯖꯦꯄꯤꯅ ꯂꯤꯁꯥꯡ ꯁꯤꯠꯅ ꯆꯍꯤ 25ꯃꯨꯛ ꯄꯥꯟꯗꯨꯅ ꯂꯥꯛꯄ ꯂꯣꯏꯅꯅ ꯕꯤꯖꯦꯄꯤ, ꯀꯣꯡꯒ꯭ꯔꯦꯁ, ꯑꯥꯞꯀꯤ ꯃꯔꯛꯇ ꯊ꯭ꯔꯤ ꯄꯥꯔꯇꯤ ꯐꯥꯏꯠ ꯑꯣꯏꯕ ꯃꯔꯝꯅ ꯕꯤꯖꯦꯄꯤꯅ ꯍꯦꯟꯅ ꯈꯨꯗꯣꯡꯆꯥꯕ ꯐꯪꯒꯗ꯭ꯔꯥ ꯊꯥꯖꯅꯔꯤ꯫ ꯇꯧꯕꯇꯕꯨ ꯕꯤꯖꯦꯄꯤꯅ ꯃꯊꯟꯇꯅ ꯍꯥꯏꯅ ꯍꯨꯝꯅ ꯄꯥꯟꯕꯗꯨꯗꯤ ꯍꯟꯗꯛꯇꯤ ꯌꯥꯒꯗꯧꯕ ꯃꯥꯟꯗ꯭ꯔꯦ꯫ ꯄꯟꯕ ꯌꯥꯕ ꯑꯃꯒꯅ, ꯂꯩꯕꯥꯛ ꯑꯁꯤꯒꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤ ꯑꯃꯗꯤ ꯍꯣꯝ ꯃꯤꯅꯤꯁꯇꯔ ꯑꯣꯏꯔꯤꯕ ꯑꯃꯤꯠ ꯁꯥꯍ ꯑꯅꯤꯒꯤ ꯍꯣꯝ ꯁ꯭ꯇꯦꯠ ꯒꯨꯖꯔꯥꯠ ꯑꯣꯏꯔꯤꯕꯅꯤ꯫ ꯗꯦꯜꯍꯤꯗ ꯅꯨꯡꯁꯤꯠ ꯃꯣꯠꯄꯒꯤ ꯆꯥꯡ ꯋꯥꯡꯈꯠꯂꯛꯂꯤ꯫ ꯑꯉꯥꯡ ꯑꯃꯗꯤ ꯍꯥꯔꯠꯀꯤ ꯑꯅꯥꯕ ꯂꯩꯕꯁꯤꯡ ꯁꯣꯔ ꯍꯣꯟꯕ ꯋꯥꯕꯒꯤ ꯐꯤꯕꯝ ꯂꯥꯛꯂꯤ꯫ AQI 400 ꯌꯧꯈ꯭ꯔꯦ꯫ ꯃꯁꯤ ꯃꯔꯨꯑꯣꯏꯅ ꯄꯟꯖꯥꯕꯇ ꯆꯔꯨꯈꯣꯛ ꯃꯩ ꯊꯥꯕꯗꯒꯤ ꯊꯣꯛꯄꯅꯤ ꯆꯤꯡꯅꯔꯤ꯫ ꯄꯟꯖꯥꯕꯇ ꯀꯣꯡꯒ꯭ꯔꯦꯁꯅ ꯄꯥꯜꯂꯤꯉꯩ ꯑꯥꯞꯅ ꯀꯣꯡꯒ꯭ꯔꯦꯁꯀꯤ ꯃꯊꯛꯇ ꯀꯟꯅ ꯍꯨꯟꯗꯨꯅ ꯉꯥꯡꯈꯤ꯫ ꯑꯗꯨꯕꯨ ꯍꯧꯖꯤꯛ ꯄꯟꯖꯥꯕꯇ ꯑꯥꯞꯅ ꯄꯥꯜꯂꯕ ꯃꯇꯝ ꯑꯁꯤꯗꯗꯤ ꯑꯥꯞ ꯇꯨꯃꯤꯟꯅ ꯂꯩꯈ꯭ꯔꯦ꯫ ꯗꯦꯜꯍꯤ ꯀꯣꯡꯒ꯭ꯔꯦꯁꯅ ꯄꯣꯂꯨꯁꯟꯒꯤ ꯃꯇꯥꯡꯗ ꯑꯥꯞ ꯂꯩꯉꯥꯛꯀꯤ ꯃꯊꯛꯇ ꯀꯦꯁ ꯄꯥꯜꯂꯒꯅꯤ ꯍꯥꯏꯔꯛꯈ꯭ꯔꯦ꯫ ꯌꯨꯔꯣꯞꯇ ꯔꯁꯤꯌꯥ ꯑꯃꯗꯤ ꯌꯨꯀ꯭ꯔꯦꯟ ꯂꯥꯟꯒꯤ ꯃꯔꯛ ꯑꯁꯤꯗ ꯑꯦꯁꯤꯌꯥꯗꯁꯨ ꯀꯣꯔꯤꯌꯟ ꯄꯦꯅꯤꯟꯁꯨꯂꯥꯗꯁꯨ ꯂꯥꯟ ꯊꯣꯛꯄ ꯌꯥꯅ ꯂꯩꯔꯛꯂꯤ꯫ ꯅꯣꯔꯊ ꯑꯃꯗꯤ ꯁꯥꯎꯊ ꯀꯣꯔꯤꯌꯥꯒꯤ ꯃꯔꯛꯇ ꯂꯥꯟ ꯀꯟꯈꯠꯂꯛꯂꯤ꯫ ꯁꯥꯎꯊ ꯀꯣꯔꯤꯌꯥ ꯑꯃꯗꯤ ꯌꯨ.ꯑꯦꯁ.ꯅ ꯄꯨꯟꯅ ꯂꯥꯟꯒꯤ ꯗ꯭ꯔꯤꯜ ꯇꯧꯈꯤꯕꯒꯤ ꯃꯥꯌꯣꯛꯇ ꯅꯣꯔꯊ ꯀꯣꯔꯤꯌꯥꯅ ꯁꯥꯎꯊ ꯀꯣꯔꯤꯌꯥ ꯇꯝꯅ ꯕꯦꯂꯤꯁꯇꯤꯛ ꯃꯤꯁꯥꯏꯜ ꯀꯌꯥ ꯀꯥꯞꯁꯤꯜꯂꯛꯈꯤ꯫ ꯅꯣꯔꯊ ꯀꯣꯔꯤꯌꯥꯅ ꯖꯄꯥꯟ ꯇꯝꯅꯁꯨ ꯃꯤꯁꯥꯏꯜ ꯀꯥꯞꯁꯤꯜꯂꯛꯂꯤ꯫ ꯐꯤꯚꯝ ꯑꯁꯤꯗ ꯁꯥꯎꯊ ꯀꯣꯔꯤꯌꯥ, ꯌꯨ.ꯑꯦꯁ., ꯖꯄꯥꯟ ꯃꯥꯏꯀꯩ ꯑꯃꯗ ꯄꯨꯟꯅ ꯂꯦꯞꯃꯤꯟꯅꯒꯗꯧꯔꯤ꯫ ꯑꯗꯨꯕꯨ ꯅꯣꯔꯊ ꯀꯣꯔꯤꯌꯥꯗꯤ ꯅ꯭ꯌꯨꯀ꯭ꯂꯤꯌꯔ ꯁꯤꯖꯤꯟꯅꯒꯅꯤ ꯍꯥꯏꯅꯁꯨ ꯇꯠꯇꯅ ꯀꯤꯍꯜꯂꯛꯂꯤ꯫ ꯔꯁꯤꯌꯥꯅ ꯌꯨꯀ꯭ꯔꯦꯟꯒꯤ ꯃꯍꯩ ꯃꯔꯣꯡ ꯕ꯭ꯂꯦꯛ ꯁꯤꯒꯤ ꯈꯨꯠꯊꯥꯡꯗ ꯑꯦꯛꯁꯄꯣꯔꯠ ꯇꯧꯕꯒꯤ ꯑꯌꯥꯕ ꯄꯤꯅꯅꯕꯒꯤ ꯗꯤꯜꯗ ꯑꯃꯨꯛ ꯌꯥꯎꯔꯒꯅꯤ ꯍꯥꯏꯔꯛꯈ꯭ꯔꯦ꯫ ꯆꯩꯔꯛ ꯑꯁꯤꯗ ꯌꯨꯀ꯭ꯔꯦꯟꯗꯒꯤ ꯃꯍꯩ ꯃꯔꯣꯡ ꯄꯨꯕ ꯖꯍꯥꯖ ꯇꯔꯦꯠ ꯕ꯭ꯂꯦꯛ ꯁꯤ ꯄꯣꯔꯠ ꯊꯥꯗꯣꯛꯈ꯭ꯔꯦ꯫ ꯅꯥꯀꯜ ꯑꯃꯔꯣꯝꯗ ꯔꯁꯤꯌꯥꯅ ꯌꯨꯀ꯭ꯔꯦꯟꯒꯤ ꯃꯊꯛꯇ ꯃꯤꯁꯥꯏꯜ ꯀꯥꯞꯁꯤꯟꯕꯁꯨ ꯂꯦꯞꯇ꯭ꯔꯤ꯫ ꯅ꯭ꯌꯨꯀ꯭ꯂꯤꯌꯔ ꯄ꯭ꯂꯥꯟꯠ ꯑꯃꯗꯤ ꯒ꯭ꯔꯤꯗꯀꯤ ꯃꯔꯤ ꯊꯥꯗꯠꯅꯈ꯭ꯔꯦ꯫ ꯄꯥꯀꯤꯁꯇꯥꯟꯒꯤ ꯍꯥꯟꯅꯒꯤ ꯄ꯭ꯔꯥꯏꯝ ꯃꯤꯅꯤꯁꯇꯔ ꯏꯝꯔꯥꯟ ꯈꯥꯟꯒꯤ ꯁꯥꯡꯅ ꯆꯠꯀꯗꯕ ꯐ꯭ꯔꯤꯗꯝ ꯔꯦꯂꯤ ꯃꯅꯨꯡ ꯉꯔꯥꯡ ꯋꯥꯖꯤꯔꯥꯕꯥꯗꯇ ꯏꯝꯔꯥꯟꯒꯤ ꯃꯊꯛꯇ ꯂꯥꯟꯗꯥꯔꯛꯈ꯭ꯔꯦ꯫ ꯃꯍꯥꯛꯀꯤ ꯀꯟꯇꯦꯅꯔ ꯃꯅꯥꯛꯇ AK-47ꯅ ꯀꯥꯞꯁꯤꯜꯂꯛꯄꯗꯒꯤ ꯃꯈꯣꯡ ꯑꯅꯤꯗ ꯅꯣꯡꯃꯩꯅ ꯄꯥꯟꯗꯨꯅ ꯈꯨꯗꯛꯇ ꯂꯥꯍꯣꯔꯒꯤ ꯍꯣꯁꯄꯤꯇꯥꯜ ꯇꯝꯅ ꯃꯍꯥꯛꯀꯤ ꯕꯨꯂꯦꯠ ꯀꯥꯔꯗ ꯄꯨꯈꯤ꯫ ꯏꯝꯔꯥꯟꯅ ꯃꯍꯥꯛ ꯑꯃꯨꯛ ꯍꯜꯂꯛꯈꯤꯅꯤ ꯂꯥꯎꯔꯝꯈꯤ꯫ ꯏꯝꯔꯥꯟ ꯈꯥꯟ ꯇꯝꯅ ꯀꯥꯞꯂꯛꯄ ꯃꯤꯑꯣꯏ ꯑꯗꯨ ꯄꯨꯂꯤꯁꯅ ꯐꯥꯔꯦ꯫ ꯊꯧꯗꯣꯛ ꯑꯁꯤꯗ ꯄꯨꯟꯅ ꯃꯤꯑꯣꯏ ꯃꯥꯄꯟ ꯁꯣꯛꯈꯤ, ꯃꯔꯤꯅ ꯁꯤꯈꯤ꯫ ꯔꯦꯂꯤ ꯑꯁꯤꯗ ꯌꯥꯎꯕ ꯍꯥꯟꯅꯒꯤ ꯁꯤꯟꯙꯒꯤ ꯒꯚꯔꯅꯔꯁꯨ ꯑꯁꯣꯛ ꯑꯄꯟ ꯅꯪꯈꯤ꯫ ꯏꯝꯔꯥꯟ ꯈꯥꯟꯒꯤ ꯀꯥ ꯍꯦꯟꯕ ꯋꯥꯉꯥꯡ ꯀꯌꯥꯅ ꯃꯐꯝ ꯑꯁꯤꯒꯤ ꯃꯤꯌꯥꯝ ꯃꯍꯥꯛꯀꯤ ꯃꯊꯛꯇ ꯌꯥꯝꯅꯃꯛ ꯋꯥꯔꯧꯅꯈꯤ꯫ ꯑꯗꯨꯒꯤꯁꯨ ꯃꯊꯛꯇ ꯋꯥꯖꯤꯔꯥꯕꯥꯗ ꯑꯁꯤ ꯏꯝꯔꯥꯟꯒꯤ ꯑꯣꯄꯣꯖꯤꯁꯟꯅ ꯄꯥꯟꯕ ꯑꯦꯔꯤꯌꯥꯅꯤ꯫ ꯃꯔꯝ ꯑꯗꯨꯅ ꯊꯧꯑꯣꯡ ꯑꯁꯤ ꯏꯝꯔꯥꯟ ꯈꯥꯟꯕꯨ ꯍꯥꯠꯅꯅꯕ ꯊꯧꯑꯣꯏꯅ ꯁꯤꯟꯕꯅꯤ ꯊꯥꯖꯅꯔꯤ꯫ ꯃꯔꯛ ꯑꯁꯤꯗ ꯄꯥꯀꯤꯁꯇꯥꯟꯒꯤ ꯖꯔꯅꯦꯂꯤꯁ ꯍꯃꯤꯐ ꯃꯤꯔꯅ ꯊꯥꯗꯣꯔꯛꯈꯤꯕ ꯏꯝꯔꯥꯟ ꯈꯥꯟꯗ ꯅꯣꯡꯃꯩ ꯀꯥꯞꯈꯤꯕ ꯁꯨꯇꯔ ꯑꯗꯨꯅ ꯃꯁꯥꯅ ꯌꯥꯖꯕꯒꯤ ꯚꯤꯗꯤꯑꯣ ꯑꯃꯗ ꯃꯤꯌꯥꯝꯕꯨ ꯂꯥꯟꯅ ꯂꯝꯖꯤꯡꯕꯒꯤꯗꯃꯛ ꯏꯝꯔꯥꯟ ꯈꯥꯟꯕꯨ ꯃꯍꯥꯛꯅ ꯍꯥꯠꯄ ꯄꯥꯝꯈꯤ꯫ ꯏꯝꯔꯥꯟ ꯈꯥꯟꯅ ꯂꯥꯍꯣꯔ ꯊꯥꯗꯣꯛꯈꯤꯕꯗ ꯃꯍꯥꯛꯅ ꯋꯥꯔꯦꯞ ꯑꯁꯤ ꯂꯧꯕꯅꯤ ꯍꯥꯏꯅꯁꯨ ꯅꯨꯄꯥ ꯑꯁꯤꯅ ꯃꯁꯥꯅ ꯌꯥꯅ ꯐꯣꯡꯗꯣꯔꯛꯈꯤ꯫ ꯑꯔꯣꯏꯕꯗ ꯇꯦꯟꯇꯛꯄ ꯃꯔꯨꯑꯣꯏꯕ ꯄꯥꯎ ꯈꯔ꯫ ꯂꯩꯕꯥꯛ ꯑꯁꯤꯒꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯕ꯭ꯔꯍ꯭ꯃꯄꯨꯇ꯭ꯔꯒꯤ ꯃꯊꯛꯇ ꯁꯥꯒꯗꯧꯔꯤꯕ ꯁꯨꯋꯥꯜꯀꯨꯁꯤ ꯄꯂꯥꯁꯕꯥꯔꯤ ꯊꯣꯡꯒꯤ ꯎꯔꯦꯞ ꯎꯌꯨꯡ ꯇꯝꯂꯒꯅꯤ꯫ ꯂꯧꯅꯝ ꯅꯝꯊꯥꯛ ꯇꯧꯗꯨꯅ ꯊꯕꯛ ꯆꯪꯂꯝꯕꯒꯤꯗꯃꯛ ꯇꯦꯖꯄꯨꯔ ꯃꯦꯗꯤꯀꯦꯜ ꯀꯣꯂꯦꯖꯀꯤ ꯂꯦꯕꯣꯔꯦꯇꯔꯤ ꯇꯦꯛꯅꯤꯁꯤꯌꯟ ꯃꯉꯥ ꯊꯕꯛꯇꯒꯤ ꯇꯔꯃꯤꯅꯦꯠ ꯇꯧꯈ꯭ꯔꯦ꯫ ꯍꯧꯈꯤꯕ ꯅꯣꯕꯦꯝꯕꯔ 1 ꯑꯁꯥꯝꯒꯤ ꯅꯥꯒꯥꯎ ꯁꯍꯔꯗ ꯄꯤꯛꯂꯤꯕ ꯑꯉꯥꯡ ꯑꯃꯒꯤ ꯑꯁꯤꯕ ꯍꯛꯆꯥꯡ ꯂꯝꯕꯤꯗ ꯆꯥꯕ ꯍꯨꯏꯁꯤꯡꯅ ꯆꯥꯊꯣꯛꯂꯝꯕ ꯊꯦꯡꯅꯈ꯭ꯔꯦ꯫ ꯃꯩꯇꯩꯁꯤꯡꯗ ST status ꯄꯤꯕꯒꯤ ꯃꯇꯥꯡꯗ ꯃꯅꯤꯄꯨꯔꯒꯤ ꯃꯤꯅꯤꯁꯇꯔ Th ꯕꯤꯁ꯭ꯋꯖꯤꯠꯅ ꯄꯤꯔꯛꯈꯤꯕ ꯃꯦꯃꯣꯔꯦꯟꯗꯝꯒꯤ ꯄꯥꯎꯈꯨꯝ ꯑꯗꯨ ꯄꯣꯖꯤꯇꯤꯚ ꯑꯣꯏ ꯍꯥꯏꯅ STDCMꯅ ꯈꯪꯍꯜꯂꯛꯂꯤ꯫ ꯄ꯭ꯔꯦꯁꯤꯗꯦꯟꯠ ꯗ꯭ꯔꯧꯄꯗꯤ ꯃꯨꯔꯃꯨ ꯁꯒꯣꯜꯁꯦꯜ ꯅꯨꯃꯤꯠꯇ ꯑꯥꯏꯖꯣꯜꯗ ꯃꯤꯖꯣꯔꯥꯝ ꯌꯨꯅꯤꯚꯔꯁꯤꯇꯤꯒꯤ ꯀꯟꯚꯣꯀꯦꯁꯟꯗ ꯁꯔꯨꯛ ꯌꯥꯈ꯭ꯔꯦ꯫ ꯋꯨꯃꯟ ꯑꯦꯝꯄꯥꯋꯔꯃꯦꯟꯠꯀꯤ ꯃꯇꯥꯡꯗ ꯃꯍꯥꯛꯀꯤ ꯋꯥꯈꯜꯂꯣꯟ ꯀꯌꯥ ꯐꯣꯡꯗꯣꯔꯛꯈ꯭ꯔꯦ꯫ Nagaland In Service Doctors Association, ꯅꯤꯗꯥꯅ ꯆꯠꯊꯔꯤꯕ ꯃꯇꯝ ꯀꯛꯇꯕ ꯁ꯭ꯇ꯭ꯔꯥꯏꯛ ꯑꯁꯤꯗ ꯃꯤꯠꯌꯦꯡ ꯊꯝꯂꯒ ꯅꯥꯒꯥꯂꯦꯟ ꯂꯩꯉꯥꯛꯅ ꯒꯚꯔꯟꯃꯦꯟꯠ ꯃꯦꯗꯤꯀꯦꯜ ꯑꯣꯐꯤꯁꯔ ꯅꯠꯇ꯭ꯔꯒ ꯍꯦꯜꯊ ꯀꯦꯌꯔ ꯄ꯭ꯔꯣꯐꯦꯁꯅꯦꯜꯁꯤꯡꯗ ꯁꯨꯇꯤ ꯄꯤꯗꯅꯕ ꯗꯤꯔꯦꯛꯁꯟ ꯄꯤꯔꯛꯈ꯭ꯔꯦ꯫ ꯀꯥꯁꯃꯤꯔꯗ ꯍꯧꯖꯤꯛ ꯑꯦꯛꯇꯤꯚ ꯑꯣꯏꯅ ꯂꯩꯔꯤꯕ ꯇꯦꯔꯣꯔꯤꯁ ꯃꯁꯤꯡ ꯑꯁꯤ 134ꯅꯤ꯫ ꯃꯁꯤꯒꯤ ꯃꯅꯨꯡꯗ 89ꯅ ꯐꯣꯔꯦꯅꯔꯅꯤ, ꯑꯗꯨꯒ 51ꯅ ꯂꯣꯀꯦꯜꯅꯤ꯫ ꯄꯟꯕ ꯌꯥꯕꯗꯤ, ꯆꯠꯂꯤꯕ ꯆꯍꯤ, ꯍꯥꯏꯕꯗꯤ ꯏꯪ 2022ꯒꯤ ꯍꯧꯖꯤꯛ ꯐꯥꯎꯕꯗ ꯄꯨꯟꯅ ꯇꯦꯔꯣꯔꯤꯁ 176 ꯍꯥꯠꯈ꯭ꯔꯦ꯫ ꯃꯁꯤꯒꯤ ꯃꯅꯨꯡꯗ 50ꯅ ꯐꯣꯔꯦꯅꯔꯅꯤ, ꯑꯗꯨꯒ 126ꯅ ꯂꯣꯀꯦꯜꯅꯤ꯫ ꯑꯥꯞꯀꯤ ꯆꯤꯐ ꯑꯔꯕꯤꯟꯗ ꯀꯦꯖꯔꯤꯋꯥꯜꯅ ꯄꯥꯔꯇꯤꯒꯤ ꯒꯨꯖꯔꯥꯠ CM ꯐꯦꯁꯀꯤ ꯃꯤꯡ ꯉꯁꯤ ꯂꯥꯎꯊꯣꯛꯂꯒꯅꯤ꯫ ꯀ꯭ꯂꯥꯁ 6ꯇꯒꯤꯅ ꯀ꯭ꯂꯥꯁ 12 ꯐꯥꯎꯕꯒꯤ ꯃꯅꯨꯡꯗ ꯇꯝꯂꯤꯕ ꯅꯨꯄꯤꯃꯆꯥ ꯃꯍꯩꯔꯣꯏꯁꯤꯡꯗ ꯂꯦꯝꯅ ꯁꯦꯅꯤꯇꯔꯤ ꯄꯦꯗꯁ ꯄꯤꯅꯅꯕꯒꯤꯗꯃꯛ ꯀꯦꯟꯗ꯭ꯔ ꯑꯃꯗꯤ ꯁ꯭ꯇꯦꯠ ꯂꯩꯉꯥꯛꯁꯤꯡꯗ ꯍꯥꯏꯖꯔꯗꯨꯅ ꯁꯨꯄ꯭ꯔꯤꯝ ꯀꯣꯔꯠꯇ ꯄꯤꯇꯤꯁꯟ ꯑꯃ ꯐꯥꯏꯜ ꯇꯧꯔꯛꯈ꯭ꯔꯦ꯫ ꯗꯨꯕꯥꯏ ꯇꯝꯅ ꯆꯠꯄ ꯏꯟꯗꯤꯌꯟ ꯄꯦꯁꯦꯟꯖꯔ ꯑꯍꯨꯝꯒꯤ ꯏꯃꯨꯡ ꯑꯃꯕꯨ ꯃꯨꯝꯕꯥꯏ ꯑꯦꯌꯔꯄꯣꯔꯠ ꯀꯁꯇꯝꯁꯅ ꯏꯟꯇꯔꯁꯦꯞ ꯇꯧꯈ꯭ꯔꯦ꯫ ꯃꯈꯣꯏꯒꯤ ꯄꯣꯠꯌꯣꯝꯁꯤꯡ ꯆꯦꯛ ꯇꯧꯕ ꯃꯇꯝꯗ US dollar 4,97,000 ꯁꯤꯖ ꯇꯧꯈꯤ꯫ ꯄꯦꯁꯦꯟꯖꯔ ꯑꯍꯨꯝꯃꯛ ꯐꯥꯖꯤꯟꯈ꯭ꯔꯦ꯫ UPꯗ ꯊꯣꯛꯈꯤꯕ ꯑꯉꯛꯄ ꯊꯧꯗꯣꯛ ꯑꯃꯗ ꯑꯎꯟꯄꯣꯠ ꯑꯣꯏꯅ ꯐꯪꯂꯛꯄ ꯀꯥꯔ ꯑꯃꯒꯤ ꯇꯦꯁ ꯗ꯭ꯔꯥꯏꯚꯇ ꯕꯣꯔꯅ ꯃꯍꯥꯛꯀꯤ ꯃꯗꯣꯝꯆꯥꯕꯨ ꯇꯛꯈꯥꯏꯈ꯭ꯔꯦ꯫ ꯖꯥꯔꯈꯟꯒꯤ CM ꯍꯦꯃꯟꯇ ꯁꯣꯔꯦꯟ ꯉꯔꯥꯡ ꯁꯒꯣꯜꯁꯦꯜ ꯅꯨꯃꯤꯠ EDꯅ ꯀꯧꯈꯠꯂꯛꯄꯗꯨ ꯆꯠꯈꯤꯗ꯭ꯔꯦ꯫ ꯉꯝꯂꯒꯗꯤ ꯃꯍꯥꯛꯄꯨ ꯐꯥꯖꯧ ꯍꯥꯏꯅ EDꯗ ꯐꯣꯡꯅ ꯁꯤꯡꯅꯔꯛꯂꯤ꯫ ꯏꯪ 2000ꯒꯤ ꯔꯦꯗ ꯐꯣꯔꯠ ꯑꯦꯇꯦꯛꯇ ꯆꯦꯟꯅꯕ ꯂꯁꯀꯔ-ꯏ-ꯇꯣꯏꯕꯥꯒꯤ ꯇꯦꯔꯣꯔꯤꯁ ꯑꯁꯐꯛꯅ ꯃꯉꯣꯟꯗ ꯄꯤꯈꯤꯕ ꯗꯦꯊ ꯄꯦꯅꯥꯜꯇꯤ ꯖꯖꯃꯦꯟꯠ ꯑꯗꯨꯕꯨ ꯔꯤꯚ꯭ꯌꯨ ꯇꯧꯕꯤꯅꯕꯒꯤ ꯁꯨꯄ꯭ꯔꯤꯝ ꯀꯣꯔꯠꯇ ꯊꯥꯡꯒꯠꯂꯛꯈꯤꯕ ꯋꯥꯀꯠ ꯁꯨꯄ꯭ꯔꯤꯝ ꯀꯣꯔꯠꯅ ꯇꯥꯕꯤꯈꯤꯗ꯭ꯔꯦ꯫ ꯁꯤꯕꯒꯤ ꯆꯩꯔꯥꯛ ꯄꯤꯈꯤꯕ ꯑꯗꯨ ꯑꯃꯨꯛꯀꯁꯨ ꯑꯦꯐꯔꯝ ꯇꯧꯈ꯭ꯔꯦ꯫ ꯍꯦꯡ ꯇꯧꯗꯨꯅ ꯍꯥꯠꯄꯒꯤ ꯋꯥꯌꯦꯜ ꯍꯣꯡꯈꯤꯗ꯭ꯔꯦ꯫ ꯇꯥꯇꯥꯒꯤ ꯑꯦꯌꯔ ꯏꯟꯗꯤꯌꯥꯅ ꯑꯦꯌꯔ ꯑꯦꯁꯤꯌꯥ ꯂꯧꯁꯤꯟꯈ꯭ꯔꯦ꯫ ꯇꯦꯂꯪꯒꯅꯥꯒꯤ ꯃꯨꯅꯨꯒꯣꯔꯦ ꯕꯥꯏꯄꯣꯜꯗ TRS ꯑꯃꯗꯤ BJPꯒꯤ ꯃꯔꯛꯇ ꯍꯛꯊꯦꯡꯅꯅ ꯆꯥꯏꯅꯔꯤ꯫ ꯀꯣꯡꯒ꯭ꯔꯦꯁꯅ ꯂꯥꯞꯅ ꯇꯨꯡ ꯏꯟꯅꯔꯤ꯫ ꯃꯤꯈꯜ ꯃꯃꯥꯡꯗ ꯐ꯭ꯔꯤ ꯕꯤ ꯑꯃꯗꯤ ꯌꯨꯅ ꯋꯥꯏ ꯆꯥꯏꯈꯤ꯫ ꯑꯐ꯭ꯔꯤꯀꯥꯒꯤ ꯂꯩꯕꯥꯛ ꯒꯥꯝꯕꯤꯌꯥꯅ ꯃꯃꯥꯡꯗ ꯍꯥꯏꯈꯤꯕ ꯋꯥ ꯈꯪꯂꯩ ꯂꯩꯊꯣꯛꯂꯗꯨꯅ, ꯍꯥꯏꯕꯗꯤ ꯂꯩꯕꯥꯛ ꯑꯁꯤꯒꯤ ꯑꯉꯥꯡ ꯍꯟꯗꯛꯇ ꯁꯤꯈꯤꯕ ꯑꯗꯨ ꯏꯟꯗꯤꯌꯥꯅ ꯁꯥꯕ ꯗ꯭ꯔꯒ ꯆꯥꯕꯗꯒꯤ, ꯊꯛꯂꯨꯕꯗꯒꯤ ꯁꯤꯕ ꯅꯠꯇꯦ ꯍꯥꯏꯔꯛꯂꯤ꯫ ꯑꯉꯥꯡ 73ꯗꯤ ꯗꯥꯏꯔꯤꯌꯥꯅ ꯃꯔꯝ ꯑꯣꯏꯗꯨꯅ ꯁꯤꯕꯅꯤ ꯍꯥꯏꯔꯛꯂꯤ꯫ ꯏꯖꯔꯥꯌꯦꯂꯤ ꯐꯣꯔꯁ ꯑꯃꯗꯤ ꯄꯦꯂꯦꯁꯇꯤꯅꯤꯌꯟꯁꯤꯡꯒꯤ ꯃꯔꯛꯇ ꯈꯨꯠ ꯊꯣꯛꯅꯕꯗꯒꯤ ꯋꯦꯁ ꯕꯦꯡꯛꯇ ꯄꯦꯂꯦꯁꯇꯤꯅꯤꯌꯟ ꯑꯃ ꯁꯤꯈ꯭ꯔꯦ꯫ ꯀꯣꯡꯒꯣꯗ ꯁꯤꯚꯤꯂꯤꯌꯟꯁꯤꯡꯅ UN piece keeping ꯀꯣꯟꯚꯣꯏꯒꯤ ꯃꯊꯛꯇ ꯂꯥꯟꯗꯥꯈ꯭ꯔꯦ꯫ UNꯅ ꯀꯣꯡꯒꯣꯒꯤ ꯃꯤꯆꯝ ꯄ꯭ꯔꯖꯥꯕꯨ ꯉꯥꯛ ꯁꯦꯟꯕꯤꯅꯕꯒꯤ ꯀꯔꯤꯃꯠꯇ ꯍꯣꯠꯅꯕꯤꯗꯦ ꯍꯥꯏꯅ ꯋꯥꯔꯧꯕꯗꯒꯤ UN ꯀꯣꯟꯚꯣꯏꯒꯤ ꯃꯊꯛꯇ ꯂꯥꯟꯗꯥꯔꯛꯈꯤꯕꯅꯤ꯫ ꯄꯣꯞꯅ ꯅꯨꯃꯤꯠ 4ꯅꯤꯒꯤ ꯕꯍꯔꯦꯟ ꯈꯣꯡꯆꯠꯇ ꯉꯔꯥꯡ ꯔꯣꯝ ꯊꯥꯗꯣꯛꯈ꯭ꯔꯦ꯫ ꯆꯍꯤ 3ꯒꯤ ꯃꯅꯨꯡꯗ ꯑꯅꯤꯔꯛꯁꯨꯕ ꯑꯣꯏꯅ ꯍꯟꯗꯛ ꯄꯣꯞꯅ ꯒꯜꯐꯇ ꯆꯠꯀꯗꯧꯔꯤꯕꯅꯤ꯫ ꯄꯥꯀꯤꯁꯇꯥꯟꯒꯤ ꯀꯨꯅꯥꯔꯤꯗ ꯑꯍꯥꯟꯕꯗ ꯑꯀꯟꯕ ꯅꯣꯡꯂꯩ ꯅꯨꯡꯁꯤꯠ, ꯃꯗꯨꯒꯤ ꯃꯇꯨꯡ ꯑꯃꯨꯛ ꯅꯣꯡ ꯀꯟꯅ ꯆꯨꯗꯨꯅ ꯏꯁꯤꯡ ꯏꯆꯥꯎ ꯊꯣꯛꯄꯗꯒꯤ ꯃꯐꯝ ꯑꯁꯤꯒꯤ ꯃꯃꯤꯡ ꯆꯠꯂꯕ ꯃꯣꯔꯣꯛ ꯄꯨꯊꯣꯛꯄꯗ ꯈꯨꯗꯣꯡꯆꯥꯗꯕ ꯀꯌꯥ ꯃꯥꯌꯣꯛꯅꯔꯤ꯫ ꯍꯥꯟꯅꯒꯤ ꯃꯤꯁ ꯑꯥꯔꯖꯦꯟꯇꯤꯅꯥ ꯑꯃꯗꯤ ꯃꯤꯁ ꯄꯦꯇꯣꯔꯤꯀꯥ ꯃꯈꯣꯏ ꯑꯅꯤ ꯂꯨꯍꯣꯡꯂꯦ ꯍꯥꯏꯅ ꯍꯟꯗꯛꯇ ꯂꯥꯎꯊꯣꯔꯛꯈ꯭ꯔꯦ꯫ ꯃꯈꯣꯏ ꯑꯅꯤ ꯑꯁꯤ ꯑꯍꯥꯟꯕ ꯑꯣꯏꯅ ꯏꯪ 2020ꯗ ꯊꯥꯏꯂꯦꯟꯗ ꯄꯥꯡꯊꯣꯛꯈꯤꯕ ꯃꯤꯁ ꯒ꯭ꯔꯥꯟꯗ ꯏꯟꯇꯔꯅꯦꯁꯅꯦꯜ ꯀꯝꯄꯤꯇꯤꯁꯟꯗ ꯏꯍꯥꯟ ꯍꯥꯟꯅ ꯎꯅꯈꯤꯕꯅꯤ ꯍꯥꯏꯔꯤ꯫ ꯑꯃꯗꯤ ꯁꯤꯗꯅꯤꯒꯤ ꯇꯣꯔꯣꯡꯒꯣ ꯖꯨꯗꯒꯤ ꯅꯣꯡꯁꯥ ꯃꯉꯥ ꯁꯔꯪꯗꯒꯤ ꯅꯥꯟꯊꯣꯛꯇꯨꯅ ꯆꯦꯟꯈ꯭ꯔꯦ꯫ ꯅꯣꯡꯁꯥ ꯃꯔꯤꯗꯤ ꯃꯁꯥ ꯃꯇꯣꯝꯇ ꯑꯃꯨꯛ ꯍꯜꯂꯛꯈꯤ ꯍꯥꯏꯔꯤ, ꯑꯗꯨꯒ ꯑꯃꯅ ꯇ꯭ꯔꯦꯡꯀꯨꯂꯥꯏꯖ ꯇꯧꯔꯕ ꯃꯇꯨꯡ ꯐꯥꯔꯒ ꯄꯨꯔꯛꯈꯤ꯫ ꯉꯁꯤꯒꯤ ꯑꯣꯏꯅꯗꯤ ꯑꯔꯥꯝꯕꯥꯏ ꯅ꯭ꯌꯨꯁ ꯒꯨꯋꯥꯍꯥꯇꯤꯗ ꯃꯩꯇꯩꯂꯣꯟꯒꯤ ꯄꯥꯎ ꯁꯟꯗꯣꯛꯆꯕ ꯃꯇꯥꯡ ꯑꯁꯤꯗ ꯂꯣꯏꯁꯤꯟꯖꯕꯒ ꯂꯣꯏꯅꯅ ꯇꯥꯕꯤꯔꯤꯕꯁꯤꯡꯕꯨ ꯑꯃꯨꯛꯀꯁꯨ ꯍꯟꯅ ꯈꯨꯔꯨꯝꯖꯔꯤ꯫